तम्फा याय हुरु हुरु मालंग अंगाव लक्ता सानरिबा लशिंग मफोल इयाई थकी पलेफम खंग्रिबा कौसिंग करीदा खेतनरी हेमा मागी पुंसीगा काइदोंफम लेट्री लेखिब्रने अंगोम असिदा हौजिक मागी पलेफमनी हाइफदे मरमदे अंगोम पुयादा हेमागी मिंगलेन चंसिंद्री पारी अदो हौजिकसो पाखंगनी हाइने इरी पुयादा मदो सेमदोकफम थोई अदुबु लंगमाई निंगथौ खुराई लेमगी याथंग फंग्रिबगी पुया सुबना अहांगबलमाई ओइना अदुमक थमली हेमा पारी लुहोंगबा लोइबगा हेमागी मिंगलेन अंगोम कोनुंग इमुंग पुयादा चंसिनगनी मसी नियमनी कोरौ अदो पुंजा पुंगफम फख्रबोइदो अंगोम यांगोई अहुम थादोक्तुना माइकई अहुमदा चेलहन सगोल पाउ चेनख्रे पाउदुना हाइरी तादबा ताहौसनु खंगदबा खंगहौसनु मतागुमना अंगोम लंगमाई मपारी पिशक मिंगलेना पारई हनबगा खुमन चनु हेमारानीगा लुहोंगबगी नुमित पुंजा अदुदा लेबाक प्रजा सरुक यानबगी दमक चिनबाव हाना चटकनी अदुगा पाना मयोम पूजा सोइदना लेंहन निंगलकपा इमुंग युम थोंगसिंगदा पाव हाइबा चटकनी बार्टोन तौबगुंबनी मनाई खरना तंबदगी निंगथेमसु पाउदु तार इकान कानदा मताउ लंचेनबना कोनुंग कारकपदा निंगथेमगी पाना मतप फजबा मयुम अमगा लोइनना मनाउ पारीगा मनाउ नुपी हेमागा लुहोंगबदा खोंदोइ बिरउ पाउ अमा निंगथेम पाना मयुमदु लौसिली नोकफे तमकनी लाकनी लाओइ खुमखिदे लंचेनबना कोनुंगदगी मयुम अंगोम हनखिरमदाई असिमदि निंगथेमना इताउ इनाउ पारी लुहोंगद्रिंगै इनाउ मतौ येंगनिंगख्रेदा अइदे अमुक्ता पुबिरउने अइगी नाकसिदा ए पुजरकसुंगाई इताउ निंगथौरे कैदौसी ताकपिबनो सदानबा मुक्ता पुबिसिने इताउदो युमसु लेपकदौरे अंगोम तंखाई अमा पुगदौरे मकोक थक्ता सिदसु नते खुमन चनुगिदमक अइना अवुंग अवुन कया तमनिंग इनाउ पारी पिशक मबुक हंजगे कई पाम्बा पामदबा अपाम्बा लौचा मखुद थेलहन खलनगी अपाम्बा मनाई मिनाई पुनिंगबा मखै पुजखिसनु अइगी सिदगी ए इताउ निंगथौरे सोइदनमक्ता लेंबिरो अदुना थौगलनिदो सादानबा चटसिने इताउ पुरक्तबा यादेको इनाउ पारी पिशकपु लौशिंग कया तंबिगे अइना फगनी इताउबो यामना फर हयेंग असे नुमितसु फै असिदा हे कोइथो उसिको खरा लापना मचतसी अइ थौरांग लोइरमलदबनी अहिंग चिंगनुंगदा लेक्तुना पाम्बा कईगी मकोल थुगाइरुसी ngमगनीदा फगनी यामना फबा वानी इताउ निंगथौरे अदुमना सुममांगदा सदानबा लापना लापना चटली लंचेनबा निंगथेमगा लोइनना अहिंग लेक्तुना उमंगदा लमदेनबसु याउखी अदुना थोइने हेना खंजिनदे लंचेनबा निंगथेमगी मबुक्ता करी लेखिबा पारीबु पुरक्तबा यादे वफम असिना करी निंगलिबा लंगमाई तालुई हंजबी खुराई लेमखुम दोनबी असि मीना हेंजिनबा यागंदबिनी जगतनबी ओइदे थमोय यामना कनबीशुनी अदुनबु लंगमाई तालुई मरेम खाकी मनाव मखै लोइना अंगोम कोनुंगदगी माना ngमदुना तानथोखिबनी ममांगै मतांग असिददी मासे असुक मिनुंगशी लेतबिनी लेबाक पुंबना चिंगनै हाइना हुमना मपुरोइबा लंगमाई निंगथौ असि मागिता ओइ पालिबा अंगोम असि मनिंगतौ कनानासु खंगबा ममा पुंदबी पारीगी लंचेनबगी मनाव मयाम्बा मचल मचे कया अमसु खुलक्ता लेरंबा खुतुम सिंगदुना खंगदे मसिना नाकल अमगी वानिदना खुराई लेमना खुमन कोनुंगददे पाना मयोम पुहन मनाई मशेल पाउमी थौगलनाई थारक्तुना ममुम खुमन चनु हेमारानी लंगमाई मचा पारी पिशक्का लुहोंगबगी पाउ हाइहनखिदे हाइरोइना हाइदे नुपा मयुमनी अंगोम महोइना अदुना नोंजबा यादे खुमन नुपी मयुम ओइबिना नोंजफम थोक्तब्रा खोमदोनबिगी वाखलोनिदको यांगोई पाउदी मैत्रबाग सिन थुंगना चलहनख्रबनी निंगथेम फाव यांगोई मपाउ ताख्रबनी खुमन निंगथौ लेमा पुंबसु तारमगनीना अदुगा हौजिक फावबा
luhonglamdai sifau khuman mahoina wahai ama hairadaba macha ningol asigi manakta kanasu konungdagi lakladaba masi henmalli nungda kari leiba khuman masel lakta khomdonbina thawoide leibak macha tadre khuman ningthau matau asi handaki matang sidadi aduna lali khanpham thoi lakchadra maningni luhongbasi yaujadre khuman mayam mangda chopchagetan pana barton thinbadi sungchat chatloi ya thangpidi khomdonbina langmai ningthau taluina ngamtak leibani nungda aduna khomdonbigi apambade yelakte amaromda khurai leimana handak leibak kumhai oigadoriba luhongba asi nupagi maikeigi silangbana macha ahal Lanchenbagi dai oihanbikre aduga nupi maikei hemagi damak kari wate kari soi yengsinhanbana mamau ani thoinu thabada sina thokre mana asoiba thiduna leikre kupsen chausen sena masina maram oiduna thoinu thaba irang pha maning taugadori manem khurai leimanaso mamau ani si asuki matik luna jana tauje khara pangchai machai birasu nungdadi maning tauhanbi angom asida aduna moirang themgi laishamgi leizaba irang pumba hubduna buduna laglibi thoinu thaba leisarikan irang mapung pharaktrabi hemada yetkadauri lakna bidauri pothaba leita lakduna hairei makhwang metle pari hema leijerami sangai nungduda luhongdri phaudine tombi ase sangai nungda punna leiba tauhaidre angom niyamda yadre ko aduna ngasi daina tomta sida leijau he pari pisak lao tombi aikhogida leirurasi nangna naphina rol khare yomjaro maruoiba luhongdri phau sida mukhongul ta phade ko nang yam luba niyam ni ase thugairaba nang suna sabisu animak angom dandi akanba phangani luhongjabaga phangloi ko pari khumde hema yechade hema di tasengna thajajai mamangdasu angom niyam jat yam thengna khrabanina pari di khanglabani mataim anina hemabu manaktagi lapna thamduna mabu lakna bigadori adubu hoi haina yathoi thoinu thabadine pari na ngamloi yelaktra marei tauraktra hena chaihatki khanduna sem sajaribani aduga irai laina hoitama hemabu khudang pai chingboi kaiboi pubikre ayuk yenda anganbaduda parina nungaitaba amasu lei khuman mapam lomdagi hojik phawba kanasu hemagi nakta laktriba nahan makhaidi phai luhonglamdai asidadi uthoktrabasu hema mathwai waram lagani hanadagi hena hemagi ne haibada khuman mabung sakpa themba sana konungda pongi chekla oi horaba thagoi mahoi ani tanidako kaidausiba mabo Lanchenba konungdagi halaaga manau parigi nakta changki wari sanaki gyan tanani yathang ama Lanchenbana manauda sinai hoi haina yaje ningthem asi khalluraga mataududa nokninglei pari mayam bungna hankhraga kari nomdi ningthemna tawrakkadauri kari malomgi wahawna oigadawriba karuba piyu yakhidabagira natraga ningthem nangna tuman oihankraba pari masanau hemabu amuk pamlakladuna pari mafamdagi angom makadagi hemabu mungi khallibra luhongbagi bartan hek phangbaga ningthemna paribu hema makadagi lapna puthokna basilakpa thawong laina lofam thokte lausing wataba marau leiba ningthem nokningida nangi angang macha manbana taw mayam sida nangse maidingu ningthawrel niko ahing adu sangai nungda pari matomta leire hangat handalam yaida chatlami amuk hepthai adubu yakhidena yenglu khuding uru maikai ihang ta hanglabani magi hema yaudre mapu pandre sangai nung ado aduna kamdaugaba hayengde aruba khongpham amasu chattaba yaroiko aduna ngai haksu samu pangal hapnaba pothaning adubu mit kakla ama uishilu tumthau mayadre hera kaidawni nupa majani kanabu kigani pari lengyan haigat makhutta maira ama pairaduna gam lakhibana hal thoinaw manakta leiramgani hemadu aduna mataim ahal
ꯊꯣꯏꯅꯨ ꯁꯪꯒꯥꯏ ꯑꯆꯧꯕꯔꯣꯝꯗ ꯑꯣꯏꯅ ꯈꯣꯡꯁꯥꯜꯂꯛꯄꯅꯤ꯫ ꯃꯥꯡꯒꯣꯜꯗ ꯁꯟꯇ꯭ꯔꯤ ꯂꯩꯔꯝꯂꯤ꯫ ꯊꯧꯒꯜ ꯁꯟꯇ꯭ꯔꯤꯗꯣ ꯎꯏꯔꯨꯝ ꯎꯏꯔꯨꯝ ꯄꯥꯔꯤ ꯂꯥꯛꯏ ꯎꯈꯤꯗ꯭ꯔꯦ꯫ ꯎꯔꯁꯨ ꯀꯩꯗꯧꯅꯤ ꯍꯥꯏ꯫ ꯑꯍꯤꯡꯗꯨꯗ ꯑꯔꯨꯕ ꯋꯥ ꯑꯃꯒꯤ ꯃꯌꯥꯝꯕ ꯂꯟꯆꯦꯟꯕ ꯎꯅꯕ ꯂꯥꯛꯄꯅꯤ ꯀꯣꯛ ꯍꯥꯏꯔꯁꯨ ꯌꯥꯏ꯫ ꯄꯥꯔꯤ ꯌꯦꯅꯈꯥꯔꯣꯝꯗ ꯑꯣꯏꯅ ꯍꯥꯏꯖꯤꯟꯈꯤ꯫ ꯃꯅꯤꯡꯊꯣꯡ ꯃꯄꯥꯗ ꯂꯦꯞꯄꯤ꯫ ꯀꯧꯐꯝ ꯊꯣꯛꯇꯦ꯫ ꯃꯇꯩꯝ ꯊꯣꯏꯅꯨ ꯊꯣꯛꯂꯛꯂꯕꯗꯤ ꯃꯅꯥ ꯂꯩꯔꯒ ꯁꯪꯒꯥꯏꯗ ꯏꯟꯁꯤꯟꯕꯤꯔꯅꯤ꯫ ꯃꯌꯥꯝꯕ ꯂꯟꯆꯦꯟꯕ ꯊꯣꯛꯂꯛꯂꯁꯨ ꯃꯆꯣꯡ ꯃꯄꯥꯟ ꯅꯥꯏꯗꯦꯅ ꯐꯨꯕꯨ ꯐꯨꯕꯤꯔꯒꯅꯤ꯫ ꯅꯠꯇ꯭ꯔꯒ ꯊꯣꯏꯅꯥꯎ ꯊꯣꯏꯅꯨ ꯃꯅꯥꯏ ꯑꯃ ꯍꯦꯛꯇ ꯊꯣꯛꯂꯛꯂꯕꯁꯨ ꯑꯍꯤꯡ ꯑꯃ ꯐꯥꯎꯕ ꯉꯥꯏꯉꯝꯗꯦ ꯂꯩꯉꯝꯗꯦ ꯍꯥꯏꯅ ꯃꯥꯕꯨ ꯅꯣꯛꯅꯕꯤꯔꯒꯅꯤ꯫ ꯀꯩꯗꯧꯅꯦꯒꯦꯅꯤ? ꯄꯥꯔꯤ ꯍꯧꯗꯕꯤ ꯈꯣꯟꯖꯦꯜꯗ ꯌꯥꯏ ꯑꯩꯅꯦ꯫ ꯅꯪꯕꯨ ꯇꯨꯝꯊꯔꯕ꯭ꯔꯣ? ꯌꯥꯏ꯫ ꯏꯀꯥꯟ ꯀꯥꯟꯅꯗ ꯃꯅꯤꯡ ꯊꯣꯡꯗꯨ ꯒꯦ ꯍꯪꯂꯛꯏ꯫ ꯃꯩꯔꯤ ꯃꯉꯥꯜꯗ ꯎꯔꯦꯗꯣ ꯃꯥꯡꯗ ꯂꯦꯞꯂꯤꯕ ꯍꯥꯊꯨ ꯍꯥꯊꯨ ꯂꯥꯛꯂꯤ ꯑꯣꯏꯔꯦ꯫ ꯇꯨꯝꯂꯝꯗ꯭ꯔꯤꯅꯦ ꯇꯨꯃꯤꯟ ꯉꯥꯏꯕꯤꯁꯤꯁꯨ꯫ ꯃꯃꯤꯠ ꯑꯅꯤ ꯄꯨꯝꯁꯤꯡꯅꯤ꯫ ꯃꯁꯝ ꯐꯥꯗꯣꯛ ꯂꯩꯔꯝꯕꯤꯗꯨ ꯍꯥꯊꯨꯅ ꯁꯝꯕꯨꯜ ꯂꯥꯛꯁꯤꯟꯈꯤꯕꯒꯤ ꯃꯃꯤ ꯏꯅꯐꯤꯒ ꯏꯟꯖꯗꯦ꯫ ꯀ꯭ꯔꯛ ꯀ꯭ꯔꯛ ꯆꯤꯡꯁꯤꯟ ꯏꯪꯂꯕ ꯏꯪꯊꯝꯊꯥ ꯆꯕꯨꯛꯇꯨꯗ ꯑꯀꯤ ꯈꯪꯗꯕꯤ ꯑꯁꯦ ꯃꯈꯣꯡ ꯈꯣꯡꯈꯥ ꯑꯌꯤꯡꯕ ꯂꯩꯃꯥꯏꯗ ꯅꯦꯠꯂꯝꯃꯤ꯫ ꯄꯥꯔꯤ ꯁꯨꯝ ꯌꯦꯡ ꯇꯞꯅ ꯑꯩꯕꯨ ꯇꯨꯝꯊꯧ ꯌꯥꯗ꯭ꯔꯦꯅꯦ ꯌꯥꯏ꯫ ꯅꯪꯕꯨ ꯍꯦꯃꯥ ꯈꯨꯝꯕꯒꯤ ꯃꯍꯨꯠ ꯁꯠ ꯊꯣꯛꯂꯛꯑꯒ ꯃꯅꯤꯡ ꯊꯣꯡꯗꯨ ꯇꯞꯅ ꯉꯥꯁꯤꯜꯂꯤ꯫ ꯏꯅꯦꯝ ꯅꯦꯝꯖ ꯙꯥꯔꯤ ꯀꯨꯝꯊ ꯄꯥꯔꯤꯒꯤ ꯅꯥꯀꯜꯗ ꯂꯦꯞꯂꯤ꯫ ꯃꯃꯤꯠ ꯑꯅꯤꯅ ꯇꯔꯨ ꯇꯔꯨ ꯅꯤꯛ ꯅꯤꯛ ꯂꯥꯎꯅ ꯌꯦꯡꯈꯠꯂꯛꯂꯤꯕ ꯃꯇꯧ ꯑꯗꯨꯗ ꯄꯥꯝꯃꯨꯔꯣꯏꯗꯕ ꯖꯒꯠꯇ ꯀꯅꯥ ꯂꯩꯔꯝꯈꯤꯅꯤ ꯍꯥꯏꯕꯒꯦꯅꯦ꯫ ꯄꯥꯔꯤ ꯀꯩꯁꯨ ꯍꯥꯏꯗ ꯂꯦꯡꯌꯥꯟꯗꯨ ꯁꯟꯇꯣꯛꯇꯨꯅ ꯍꯦꯃꯥꯒꯤ ꯃꯁꯥꯗ ꯀꯨꯞꯁꯤꯟ ꯏꯟꯁꯤꯟꯕꯣꯏ ꯌꯦꯠꯁꯤꯟꯕꯣꯏ꯫ ꯍꯦꯃꯥ ꯃꯥꯡ ꯊꯥ ꯒꯝ ꯒꯝ ꯃꯆꯠꯂꯤ꯫ ꯃꯈꯣꯡ ꯈꯣꯡꯁꯥ ꯈꯨꯌꯥꯅ ꯂꯤꯛꯂꯥꯅ ꯆꯣꯠꯂꯕ ꯅꯥꯄꯤꯗ ꯅꯣꯝ ꯅꯣꯝꯅꯦ꯫ ꯏꯪꯕꯅ ꯂꯣꯏꯔꯝꯂꯅꯤ꯫ ꯄꯥꯔꯤ ꯌꯦꯡꯂꯝꯕꯗꯨꯅ ꯄꯦꯟꯗ꯭ꯔꯦ꯫ ꯃꯈꯨꯠꯀꯤ ꯃꯩꯔꯥ ꯑꯗꯨ ꯂꯩꯃꯥꯏꯗ ꯕꯣꯝ ꯊꯥꯗꯈꯤ꯫ ꯍꯦꯃꯥꯕꯨ ꯄꯝꯈꯠꯂꯤ꯫ ꯊꯥꯡꯗꯨꯅ ꯄꯨꯈ꯭ꯔꯦ꯫ ꯍꯦꯃꯥ ꯌꯦꯜꯂꯛꯇꯦ꯫ ꯃꯃꯥꯏ ꯑꯗꯨ ꯂꯦꯡꯌꯥꯟ ꯃꯅꯨꯡꯗ ꯂꯣꯠꯄꯨ ꯂꯣꯠꯁꯤꯟꯈꯤ꯫ ꯅꯣꯛꯈꯤꯕ꯭ꯔꯥ ꯁꯨꯛꯈꯤꯕ꯭ꯔꯥ ꯅꯪꯕꯣ? ꯁꯪꯒꯥꯏ ꯃꯅꯨꯡ ꯌꯧꯁꯤꯟꯈ꯭ꯔꯦ꯫ ꯑꯅꯤꯃꯛ ꯑꯉꯣꯝ ꯅꯤꯌꯝ ꯊꯨꯒꯥꯏꯃꯤꯟꯅꯩ꯫ ꯆꯩꯔꯥꯛ ꯃꯀꯤꯗꯦ꯫ ꯉꯝꯃꯤꯗ ꯑꯅꯤꯁꯦ ꯐꯝꯖꯥꯎ ꯀꯥꯒꯤ ꯐꯃꯨꯡꯗ ꯍꯦꯃꯥꯕꯨ ꯊꯥꯏ꯫ ꯍꯦꯃꯥ ꯀꯩꯁꯨ ꯍꯥꯏꯗ ꯂꯦꯡꯌꯥꯟꯗꯨꯒ ꯄꯨꯟꯅ ꯐꯩꯖꯨꯞ ꯑꯃ ꯆꯤꯡꯈꯠ ꯃꯀꯣꯛ ꯄꯨꯟꯅ ꯀꯨꯞꯁꯤꯟ ꯍꯤꯞꯊꯈ꯭ꯔꯦ꯫ ꯃꯆꯤ ꯂꯦꯡꯗꯦ꯫ ꯇꯨꯝꯕꯨ ꯇꯨꯝꯂꯤꯕ꯭ꯔꯥꯗꯣ? ꯄꯥꯔꯤ ꯀꯥꯒꯤ ꯀꯥꯆꯤꯜꯗꯨꯗ ꯍꯥꯟꯅꯒꯨꯝ ꯃꯥꯒꯤ ꯇꯨꯝꯐꯝ ꯐꯝ ꯑꯃ ꯊꯥꯁꯤꯔ ꯈꯜꯂꯤ꯫ ꯑꯗꯨꯕꯨ ꯐꯃꯨꯡ ꯃꯆꯤꯗ ꯀꯣꯛ ꯀꯥꯈꯠ ꯍꯤꯞꯊꯔꯛꯏ꯫ ꯍꯦꯃꯥ ꯃꯁꯥꯗꯨ ꯐꯩꯖꯨꯞꯀ ꯄꯨꯟꯅ ꯀꯥꯆꯤꯜꯗ ꯅꯞꯁꯤꯟꯗꯨꯅ ꯆꯪꯁꯤꯟꯈꯤ꯫ ꯄꯥꯔꯤꯅ ꯃꯇꯥꯏꯗ ꯏꯆꯥꯎ ꯆꯥꯎꯅ ꯅꯞꯇꯨꯅ ꯍꯤꯞꯂꯝꯕꯗꯒꯤ ꯁꯨꯝ ꯆꯤꯡꯁꯤꯟ ꯁꯨꯝ ꯆꯪꯁꯤꯟ꯫ ꯍꯦꯃꯥ ꯃꯔꯣꯜ ꯂꯣꯜꯂꯛꯏ ꯍꯧꯖꯤꯛꯇꯗ꯫ ꯀꯔꯤꯅꯣ? ꯀꯥꯆꯤꯜꯁꯤꯗ ꯆꯞꯇꯨꯅ ꯊꯋꯥꯏ ꯊꯥꯕ ꯇꯥꯔꯦꯅꯦ ꯅꯅꯥꯏꯗꯤ꯫ ꯄꯥꯔꯤ ꯅꯣꯛꯂꯗꯨꯅ ꯍꯟꯇꯣꯛꯏ꯫ ꯂꯣꯡꯅ ꯍꯤꯞꯂꯤ꯫ ꯍꯦꯃꯥ ꯇꯞꯅ ꯐꯩꯖꯨꯞꯇꯤ ꯇꯣꯉꯥꯟꯅ ꯁꯨꯞꯄꯤꯌꯨꯀꯣ ꯂꯣꯌꯨꯝꯕ꯫ ꯄꯥꯔꯤ ꯍꯥꯏꯕ ꯏꯟ ꯐꯩꯖꯨꯞ ꯇꯣꯉꯥꯟꯅ ꯁꯨꯞꯆꯤꯟ ꯍꯤꯞꯊꯈꯤ꯫ ꯅꯦꯅꯥ ꯇꯥꯅ ꯑꯅꯤꯃꯛ ꯇꯨꯝꯊꯈ꯭ꯔꯕ꯭ꯔꯥ? ꯆꯤꯡꯈꯩ ꯐꯤꯗꯨꯞ ꯍꯨꯟꯗ꯭ꯔꯤ ꯃꯝꯂꯤ ꯃꯇꯝ ꯑꯗꯨ꯫ ꯑꯌꯨꯛꯅꯤ ꯍꯥꯏꯐꯗꯦ꯫ ꯑꯍꯤꯡ ꯃꯃꯩꯁꯨ ꯑꯣꯏꯗ꯭ꯔꯦ꯫ ꯂꯪꯗꯥꯏ ꯑꯗꯨꯅꯤꯗꯅ꯫ ꯍꯦꯃꯥ ꯍꯧꯒꯠꯂꯒ ꯐꯝꯗꯨꯅ ꯂꯩ꯫ ꯃꯈꯣꯡ ꯑꯅꯤ ꯀꯣꯟꯁꯤꯟ ꯂꯣꯡꯅ ꯍꯤꯞꯂꯤꯕ ꯃꯊꯪꯂꯦꯟꯕꯨ ꯌꯦꯡꯖꯗꯨꯅ꯫ ꯃꯥꯗꯤ ꯃꯝꯂꯤꯀꯥꯟ ꯍꯧꯒꯠꯄꯁꯤ ꯍꯩꯅꯩ꯫ ꯑꯗꯨꯕꯨ ꯄꯥꯔꯤꯅ ꯐꯃꯨꯡ ꯊꯨꯡꯅ ꯍꯤꯞꯇꯨꯅ ꯂꯩꯔꯦ꯫ ꯍꯦꯛ ꯀꯨꯝꯊꯈꯤꯕꯗꯨ ꯄꯥꯔꯤꯕꯨ ꯀꯥꯟꯗꯨꯅ ꯆꯠꯄꯗꯤ ꯅꯨꯡꯉꯥꯏꯇ꯭ꯔꯦ꯫ ꯉꯥꯏꯍꯥꯛ ꯂꯩꯔꯒ ꯅꯣꯡ ꯉꯥꯟꯐꯨꯡ ꯉꯥꯟꯐꯨꯡ ꯇꯧꯔꯛꯄ ꯃꯇꯥꯡꯗ ꯃꯁꯥ ꯅꯣꯟꯊ ꯃꯈꯨꯠ ꯌꯦꯠꯇꯨꯅ ꯄꯥꯔꯤꯒꯤ ꯄꯥꯝꯕꯣꯝꯗ ꯅꯣꯝꯗꯨꯅ ꯂꯣꯌꯨꯝꯕ ꯂꯣꯌꯨꯝꯕ ꯈꯣꯡ ꯑꯁꯤ ꯑꯃꯨꯛꯇ ꯀꯣꯟꯁꯤꯟꯕꯤꯌꯣ ꯑꯩ ꯍꯧꯒꯠꯆꯒꯦ꯫ ꯄꯥꯔꯤ ꯃꯃꯤꯠ ꯑꯅꯤ ꯎꯏꯔꯨꯝ ꯎꯏꯔꯨꯝ ꯄꯥꯡꯂꯛꯏ꯫ ꯍꯦꯃꯥꯅ ꯍꯟꯖꯤꯟꯅ ꯍꯥꯏꯖꯩ꯫ ꯀꯩꯁꯨ ꯍꯥꯏꯗ ꯃꯈꯣꯡ ꯑꯅꯤ ꯀꯣꯟꯁꯤꯟꯈꯤ꯫ ꯍꯦꯃꯥ ꯃꯐꯤ ꯁꯦꯝꯂꯒ ꯃꯁꯝ ꯁꯝꯕꯨꯜ ꯄꯨꯟꯁꯤꯟ ꯄꯨꯟꯁꯤꯟ ꯐꯃꯨꯡꯗꯒꯤ ꯍꯧꯒꯠꯈꯤ꯫ ꯃꯈꯣꯡ ꯑꯗꯨ ꯂꯩꯃꯥꯏ ꯊꯦꯡꯕ ꯅꯪꯗ꯭ꯔꯤꯀꯥꯟ ꯄꯥꯔꯤꯅ ꯇꯥꯞ ꯐꯥ ꯃꯊꯥꯗ ꯊꯝ꯫ ꯍꯟꯗꯛꯅ ꯍꯦꯃꯥꯅ ꯃꯇꯥꯏ ꯄꯥꯔꯤꯅ ꯃꯅꯨꯡꯔꯣꯝꯗ ꯍꯤꯞꯂꯤꯒꯨꯝꯅ꯫ ꯍꯦꯃꯥ ꯃꯤꯍꯨꯜ ꯐꯤꯗ꯭ꯔꯤꯡ ꯐꯤꯗ꯭ꯔꯤꯡ꯫ ꯍꯩ ꯂꯣꯌꯨꯝꯕ
ꯅꯪꯁꯨ ꯊꯥꯏꯅ ꯅꯤꯡꯊꯦꯝꯅ ꯇꯧꯈꯤꯕꯒꯨꯝ ꯅꯅꯤꯡ ꯇꯧꯗꯧꯔꯤꯕ꯭ꯔꯥ? ꯑꯩꯒꯤ ꯄꯥꯎꯈꯨꯝ ꯌꯥꯏ ꯌꯥꯗꯦ ꯍꯥꯏꯕ ꯑꯃꯠꯇꯁꯨ ꯅꯤꯡꯊꯦꯝꯅ ꯍꯪꯕꯤꯗ ꯃꯅꯤꯡ ꯇꯧꯈꯤꯕꯒꯨꯝꯅ꯫ ꯑꯗꯨꯕꯨ ꯑꯩ ꯇꯨꯃꯟꯅꯤ, ꯈꯥꯝꯂꯨꯕꯒꯤ ꯍꯛ ꯂꯩꯇꯦ, ꯃꯃꯜ ꯂꯩꯇ꯭ꯔꯕꯤ ꯍꯛꯆꯥꯡꯅꯤ, ꯀꯩꯗꯧꯏ ꯍꯥꯏꯕꯒꯦ? ꯄꯥꯔꯤ ꯀꯩꯁꯨ ꯍꯥꯏꯈꯤꯗ꯭ꯔꯦ, ꯑꯃꯨꯛ ꯍꯦꯛ ꯇꯨꯝꯊꯈ꯭ꯔ ꯃꯥꯜꯂꯦꯗꯣ꯫ ꯍꯦꯃꯥꯁꯨ ꯎꯏꯔꯨꯝ ꯎꯏꯔꯨꯝꯗꯒꯤ ꯇꯨꯝꯊꯔꯨꯏ꯫ ꯅꯨꯃꯤꯠ ꯑꯗꯨ ꯌꯥꯍꯧ ꯉꯟꯕꯤ ꯑꯉꯣꯝ ꯃꯧ ꯂꯪꯃꯥꯏ ꯂꯪꯂꯨ ꯏꯇꯣꯟ ꯇꯣꯟꯕꯤ ꯑꯗꯨ ꯌꯥꯍꯧ ꯊꯦꯡꯂꯦꯗꯣ꯫ ꯅꯣꯡ ꯄꯨꯡꯉꯥꯟ ꯉꯥꯜꯂꯒ ꯄꯥꯔꯤꯒꯤ ꯃꯊꯥꯅꯨꯡꯗꯒꯤ ꯍꯦꯛ ꯊꯣꯛꯂꯛꯄꯒ ꯍꯦꯃꯥ ꯇꯐꯤꯡ ꯇꯐꯤꯡ ꯃꯄꯥꯟꯗ ꯆꯦꯟꯊꯣꯛꯆꯩ꯫ ꯀꯔꯤꯅꯣ ꯉꯁꯤ ꯇꯧꯔꯤꯕꯁꯤꯕꯣ? ꯀꯩꯅꯣꯝꯅꯤ ꯑꯉꯝꯇꯣꯟ ꯑꯁꯤ꯫ ꯆꯥꯏꯊꯁꯪꯗ ꯍꯥꯟꯅ ꯆꯟꯈꯤ꯫ ꯄꯥꯔꯤꯁꯨ ꯏꯀꯥꯟ ꯀꯥꯟꯅꯗ ꯍꯧꯒꯠꯈꯤ, ꯆꯥꯏꯊꯔꯨꯔꯦ꯫ ꯐꯤꯁꯦꯡ ꯁꯦꯠꯂꯤ꯫ ꯂꯟꯆꯦꯟꯕ ꯂꯥꯛꯂꯒ ꯃꯅꯥꯎ ꯃꯅꯥꯛꯇ ꯐꯝꯂꯦ꯫ ꯄꯥꯔꯤ ꯄꯤꯁꯛ, ꯅꯄꯣꯠ ꯅꯆꯩ ꯄꯨꯒꯗꯧꯕ ꯈꯔꯗꯣ ꯁꯦꯝ ꯁꯥꯕ ꯂꯣꯏꯔꯕ꯭ꯔꯗꯣ? ꯂꯣꯏꯖꯔꯦ ꯏꯌꯥꯝꯕ꯫ ꯑꯋꯥꯠ ꯑꯄꯥ ꯆꯤꯊ ꯅꯥꯟꯊ ꯌꯦꯡꯉꯨꯀꯣ꯫ ꯑꯍꯤꯡ ꯌꯥꯔꯦꯛ ꯇꯧꯕꯅꯤ, ꯄꯥꯝꯕ ꯀꯩꯒꯤ ꯃꯀꯣꯜꯗ ꯂꯩꯔꯨꯒꯗꯕꯅꯤꯅꯦ꯫ ꯅꯈꯨꯠꯁꯨ ꯊꯥꯡꯂꯦꯟ, ꯇꯤꯃꯦꯟꯇꯥ, ꯂꯤꯔꯨꯡ ꯇꯦꯟ ꯄꯨꯝꯕ ꯆꯤꯊꯐꯗꯦꯀꯣ꯫ ꯑꯍꯣꯏ, ꯅꯅꯥꯎꯅ ꯁꯦꯝ ꯁꯥꯖꯔꯦ꯫ ꯑꯗꯨꯒ ꯑꯉꯣꯝ ꯏꯅꯥꯏ ꯂꯥꯟꯃꯤ ꯌꯥꯎꯗ ꯏꯕꯥꯅꯤꯇ ꯁꯨꯝꯃ ꯆꯠꯂꯁꯤꯅꯦ꯫ ꯀꯅꯥꯅ ꯈꯪꯕ ꯏꯌꯥꯝꯕ, ꯐꯣꯡꯅ ꯅꯠꯇ꯭ꯔꯕꯁꯨ ꯂꯨꯅ ꯈꯔꯗꯤ ꯇꯨꯡ ꯏꯟꯍꯟꯖꯅꯤꯡꯉꯤꯅꯦ ꯅꯅꯥꯎꯅꯗꯤ꯫ ꯐꯩ ꯐꯩ, ꯑꯗꯨꯁꯨ ꯅꯪꯅ ꯁꯤꯜꯂꯨ, ꯀꯅꯥ ꯀꯅꯥ ꯂꯥꯛꯍꯟꯕ ꯍꯥꯏꯕꯗꯣ꯫ ꯐꯒꯅꯤ, ꯅꯅꯥꯎ ꯁꯤꯟꯖꯒꯦ꯫ ꯑꯗꯨꯒ ꯅꯪꯒꯤ ꯀꯥꯔꯨꯕꯗꯨꯗ ꯂꯥꯛꯇꯧꯔꯤꯕ꯭ꯔꯣ ꯅꯪꯕꯣ? ꯑꯍꯣꯏ ꯏꯌꯥꯝꯕ꯫ ꯃꯁꯥ ꯅꯥꯕꯗꯨꯕꯨ ꯄꯨꯡꯐ ꯐꯔꯕ꯭ꯔꯥ? ꯂꯥꯞꯄꯤ ꯆꯠꯇꯧꯔꯤꯕ, ꯂꯝꯈꯥꯡꯗ ꯑꯃꯨꯛ ꯉꯝꯂꯛꯇ꯭ꯔꯕꯗꯤ? ꯏꯌꯥꯝꯕ, ꯀꯥꯔꯨꯕꯗꯤ ꯄꯨꯡꯐ ꯐꯖꯔꯦ꯫ ꯑꯗꯨꯒꯅꯦ, ꯅꯪꯅ ꯍꯦꯛ ꯅꯤꯡꯊꯦꯝꯃꯥꯡꯗ ꯀꯥꯔꯨꯕ ꯊꯧꯗꯨꯅ ꯂꯥꯛꯄꯗꯨ ꯏꯇꯥꯎꯅ ꯅꯨꯡꯉꯥꯏꯈꯤꯔꯣꯏ ꯈꯜꯂꯤꯗꯣ꯫ ꯃꯔꯝꯗꯤ ꯃꯃꯥꯡꯗ ꯅꯤꯡꯊꯦꯝꯅ ꯀꯥꯔꯨꯕ ꯄꯤꯌꯨ ꯍꯥꯏꯕꯗ ꯅꯪꯅ ꯌꯥꯈꯤꯗꯦꯗꯅ꯫ ꯑꯍꯣꯏ, ꯅꯅꯥꯎꯁꯨ ꯑꯗꯨꯝ ꯈꯟꯖꯩꯗꯣ꯫ ꯐꯔꯦ, ꯉꯁꯤ ꯀꯩꯁꯨ ꯇꯧꯗ꯭ꯔꯕ ꯀꯥꯔꯨꯕ ꯑꯁꯤ ꯏꯇꯥꯎꯗ ꯄꯤꯊꯣꯛꯈ꯭ꯔꯁꯤ꯫ ꯅꯌꯥꯝꯕꯨꯡꯗ ꯈꯨꯗꯣꯜ ꯄꯤꯕꯅꯤ ꯆꯤꯡꯅ ꯐꯗꯦꯗꯣ꯫ ꯑꯗꯨꯒ ꯅꯪꯒꯤꯅ ꯅꯈꯨꯠ ꯆꯥꯕꯤ ꯑꯅꯧꯕ ꯌꯥꯡꯒꯣꯏ ꯑꯃ ꯑꯉꯣꯝ ꯁꯒꯣꯜ ꯁꯪꯗꯒꯤ ꯑꯄꯥꯝꯕ ꯈꯟꯖꯧꯅꯦ꯫ ꯏꯌꯥꯝꯕ ꯑꯉꯝꯍꯟ, ꯌꯥꯝꯕꯨꯡ ꯅꯤꯡꯊꯦꯝꯁꯤ ꯍꯥꯟꯅꯁꯨ ꯍꯧꯖꯤꯛꯁꯨ ꯃꯥꯅ ꯑꯅꯤꯡꯕꯇ ꯇꯧꯔꯤ, ꯁꯥꯒꯩ ꯈꯨꯗꯤꯡꯗ꯫ ꯑꯗꯨꯕꯨ ꯑꯉꯣꯝ ꯑꯁꯤꯗꯗꯤ ꯃꯥꯒꯤ ꯃꯇꯧꯁꯤ ꯌꯥꯗꯦ ꯍꯥꯏꯕ ꯑꯃ ꯈꯪꯍꯟꯖꯅꯤꯡꯉꯤ ꯅꯅꯥꯎꯗꯤ꯫ ꯅꯠꯇ꯭ꯔꯕꯗꯤ ꯌꯥꯏ ꯌꯥꯏ ꯍꯥꯏꯅ ꯃꯥ ꯍꯦꯟꯖꯤꯜꯂꯛꯀꯅꯤ꯫ ꯌꯥꯝꯕꯨꯡ, ꯑꯗꯨꯕꯨ ꯃꯥꯒꯤ ꯅꯤꯡꯉꯥꯏ ꯃꯔꯝ ꯆꯥꯗꯦ ꯅꯅꯥꯎꯅ ꯈꯟꯖꯩꯗꯣ꯫ ꯂꯤꯛꯁꯨ ꯂꯤꯛꯏꯗ ꯑꯩꯒꯤ ꯏꯅꯥꯎꯅꯕꯣ꯫ ꯌꯥꯡꯒꯣꯏ ꯑꯃꯒꯤꯗꯃꯛ ꯏꯇꯥꯎ ꯅꯤꯡꯊꯦꯝꯒ ꯁꯤꯡꯅꯕꯗꯤ ꯇꯧꯍꯩꯗꯦꯅꯦ ꯅꯪꯕꯣ꯫ ꯑꯗꯨꯒ ꯌꯦꯡꯉꯨ, ꯏꯇꯥꯎꯗꯤ ꯃꯥꯒꯤ ꯇꯥꯂꯣꯏ ꯈꯨꯃꯟꯆꯅꯨ ꯏꯅꯥꯎꯅꯨꯄꯤ ꯑꯣꯏꯔꯕꯤꯁꯤꯐꯥꯎ ꯄꯤꯊꯣꯛꯂꯛꯇꯨꯅ ꯅꯪꯒꯤ ꯑꯣꯏꯕ ꯐꯪꯖꯔꯤꯕꯅꯤꯅꯦ꯫ ꯅꯪ ꯑꯃ ꯂꯤꯛꯄꯅ ꯃꯤꯅ ꯇꯧꯕꯤꯔꯛꯄꯒ ꯌꯥꯝꯅ ꯈꯦꯠꯅꯩꯀꯣ꯫ ꯏꯌꯥꯝꯕ ꯑꯉꯝꯍꯜ, ꯌꯥꯡꯒꯣꯏꯒ ꯇꯥꯂꯣꯏꯒꯗꯤ ꯆꯥꯡꯗꯝꯅꯒꯨꯝꯁꯤꯕ꯫ ꯈꯟꯗꯨꯅ ꯌꯦꯡꯕꯤꯌꯨ, ꯏꯁꯥꯒꯤ ꯇꯥꯂꯣꯏꯕꯨ ꯍꯦꯛꯇ ꯀꯠꯊꯣꯛꯄ ꯉꯝꯕ ꯇꯝꯕꯅꯕꯨ ꯀꯌꯥꯝ ꯃꯊꯣꯡ ꯆꯥꯔꯒꯅꯤ꯫ ꯏꯌꯥꯝꯕꯁꯨ ꯉꯝꯕꯤꯔꯣꯏ ꯑꯗꯨꯝ ꯇꯧꯕ꯫ ꯌꯥꯝꯕꯨꯡꯇꯅ ꯉꯝꯃꯤ ꯎꯠꯇꯨꯅ ꯃꯅꯤꯡ ꯇꯧꯕꯁꯤ, ꯑꯁꯤꯒꯨꯝꯕ ꯃꯇꯧꯁꯤꯗꯤ ꯑꯉꯣꯝ ꯏꯖꯠ ꯇꯥꯒꯅꯤ꯫ ꯃꯇꯧ ꯇꯝꯒꯨꯝꯁꯤꯕ꯫ ꯍꯩꯔꯦꯗ, ꯅꯨꯄꯤ ꯊꯤꯈꯤꯕꯗꯒꯤ ꯑꯩꯕꯨ ꯀꯥꯁꯨ ꯋꯥꯔꯛꯆꯔꯤꯕꯀꯣ꯫ ꯀꯗꯥꯏꯗꯒꯤ ꯅꯅꯥꯎꯅ ꯀꯔꯤ ꯈꯪꯂꯕꯅꯣ ꯏꯌꯥꯝꯕ ꯑꯉꯝꯍꯜ? ꯑꯗꯨꯗꯤ ꯈꯨꯝꯃꯨꯅꯦ, ꯏꯇꯥꯎ ꯅꯤꯡꯊꯦꯝꯅ ꯍꯟꯗꯛ ꯅꯪꯕꯨ ꯁꯥꯗꯥꯟꯕ ꯈꯣꯡꯆꯠ ꯑꯁꯤꯗ ꯌꯥꯎꯍꯟꯗꯕ ꯌꯥꯗꯦ ꯍꯥꯏꯔꯤꯕ ꯃꯔꯝꯕꯨ ꯀꯔꯤꯅ ꯑꯣꯏꯒꯅꯤ ꯍꯥ? ꯅꯅꯥꯎꯅ ꯆꯤꯡꯅꯖꯕ ꯑꯃꯈꯛ ꯂꯩꯖꯩ꯫ ꯌꯥꯝꯕꯨꯡꯗꯤ ꯃꯍꯧꯁꯥꯗꯒꯤ ꯑꯁꯨꯝꯅ ꯑꯉꯝ ꯑꯊꯧ ꯑꯇꯩ ꯁꯥꯒꯩ ꯅꯤꯡꯊꯧ ꯃꯆꯥ ꯃꯥꯒꯤ ꯂꯝꯕꯥ ꯑꯣꯏꯕ ꯌꯥꯕ ꯃꯈꯩ ꯈꯟꯗꯣꯛꯂꯒ ꯃꯔꯧ ꯃꯁꯤꯡ ꯃꯍꯩ ꯆꯥꯡ ꯌꯦꯡꯊꯣꯛꯅꯕ ꯁꯨꯝ ꯃꯥꯒ ꯄꯨꯟꯅ ꯁꯥꯗꯥꯟꯕ ꯆꯠꯃꯤꯟꯅꯩ ꯍꯥꯏ꯫ ꯃꯤꯗꯨꯒꯤ ꯃꯇꯧ ꯌꯦꯡꯂꯒ ꯌꯦꯛꯅꯕ ꯑꯣꯏꯕ ꯌꯥꯕ꯭ꯔꯥ ꯅꯠꯇ꯭ꯔꯒ ꯃꯔꯨꯞ ꯃꯌꯥꯝꯕ ꯃꯅꯥꯎ ꯑꯣꯏꯕ ꯌꯥꯕ꯭ꯔꯥ ꯊꯤꯗꯣꯛꯏ ꯍꯥꯏꯗꯣ꯫ ꯃꯉꯣꯟꯗꯒꯤ ꯍꯦꯟꯅ ꯃꯍꯩ ꯍꯩꯕꯅꯤ ꯃꯥꯒ ꯂꯝꯕꯥ ꯆꯥꯔꯣꯏꯗꯕ, ꯃꯥꯅ ꯍꯥꯏꯕ ꯏꯜꯂꯛꯎ ꯌꯥꯔꯣꯏꯗꯕ ꯃꯤꯗꯤ ꯃꯄꯨꯟꯁꯤꯒꯥꯁꯤ ꯈꯥꯉꯨ ꯊꯛꯇ ꯂꯣꯏꯁꯤꯜꯂꯤ ꯍꯥꯏ ꯍꯦꯛꯇꯁꯨ꯫ ꯑꯗꯨꯅ ꯌꯥꯝꯕꯨꯡꯅ ꯑꯩꯒꯤ ꯏꯇꯧ ꯌꯦꯡꯒꯦ ꯈꯟꯕ ꯃꯥꯜꯂꯤ ꯑꯩꯕꯨ ꯁꯥꯗꯥꯟꯕ ꯄꯨꯒꯗꯧꯔꯤꯕ ꯑꯁꯦ꯫ ꯂꯟꯆꯦꯟꯕ ꯅꯣꯛꯂꯤ꯫ ꯃꯥꯅꯗꯤ ꯏꯄꯪ ꯄꯪꯕꯅꯤ, ꯏꯉꯥꯎ ꯉꯥꯎ, ꯀꯩꯁꯨ ꯈꯪꯗ ꯂꯩꯖꯕ ꯃꯅꯥꯎꯅꯤ ꯈꯜꯂꯨꯕ ꯑꯁꯨꯛ ꯂꯧꯁꯤꯡ ꯂꯩꯕ ꯑꯣꯏꯔꯝꯂꯦꯗꯣ꯫ ꯑꯗꯨꯅꯤ, ꯇꯦꯟꯀꯥꯞ ꯁꯣꯏꯁꯤꯟꯅꯨ, ꯇꯥꯔꯣꯟ ꯀꯧꯁꯤꯟꯅꯨ, ꯅꯤꯡꯊꯦꯝꯅ ꯅꯪꯁꯦ ꯁꯣꯜꯂꯤ ꯈꯜꯍꯜꯂꯨ꯫ ꯈꯪꯂꯗ꯭ꯔ ꯄꯥꯔꯤ ꯄꯤꯁꯛ ꯅꯪꯕꯣ?
ꯅꯅꯥꯎ ꯈꯪꯖꯔꯅꯤ. ꯐꯔꯦ, ꯂꯣꯏꯁꯤꯜꯂꯣ ꯁꯦꯝ ꯁꯥꯕ. ꯆꯠꯁꯤ ꯍꯥꯏꯔꯛꯂꯅꯤ. ꯃꯇꯥꯡ ꯃꯇꯝ ꯏꯆꯥ ꯆꯥꯗ ꯊꯣꯏꯅꯨ ꯊꯕꯥ ꯁꯥꯎꯁꯤꯟꯅꯗꯨꯅ ꯄꯥꯔꯤ ꯁꯪꯒꯥꯏꯗ ꯑꯌꯨꯛ ꯉꯟꯇꯥꯗꯨꯗ ꯃꯊꯧ ꯏꯔꯩ ꯂꯩꯇ ꯍꯦꯛ ꯆꯪꯂꯛꯏ. ꯊꯣꯏꯅꯥꯎꯅ ꯍꯦꯃꯥꯗꯨ ꯑꯍꯤꯡ ꯍꯨꯔꯥꯟꯗꯨꯅ ꯆꯠꯈꯤ ꯄꯥꯎ ꯇꯝꯊꯣꯛ ꯃꯥꯜꯂꯤ. ꯄꯥꯔꯤꯅ ꯂꯥꯞꯇꯛ ꯁꯥꯃꯦꯜ ꯐꯪꯂꯦ. ꯍꯦꯃꯥꯕꯨ ꯈꯨꯗꯥꯡ ꯄꯥꯏꯗꯨꯅ ꯐꯝꯖꯥꯎ ꯀꯥꯗ ꯄꯨꯁꯤꯟꯈ꯭ꯔꯦ. ꯊꯣꯡꯒꯤ ꯄꯧꯔꯣꯜ ꯁꯠ ꯂꯣꯟꯁꯤꯜꯂꯤ. ꯑꯗꯨꯒ ꯍꯦꯃꯥꯗꯨ ꯇꯨꯃꯤꯟ ꯂꯩꯌꯣꯒꯨꯝ ꯏꯪꯒꯤꯠ ꯇꯧꯏ. ꯈꯨꯗꯛꯇ ꯃꯄꯥꯟꯗꯒꯤ ꯈꯣꯟꯖꯦꯜ ꯊꯣꯏꯅꯨꯅ ꯍꯧꯔꯞ. ꯍꯥꯏ, ꯍꯥꯏꯕ ꯏꯟꯗꯕꯤ, ꯊꯣꯛꯂꯛꯎ ꯂꯥꯎ. ꯀꯗꯥꯏꯗ ꯂꯩꯈꯤ ꯍꯥ? ꯍꯥꯏꯕ ꯏꯟꯗꯕ ꯑꯇꯣꯟꯕꯗꯨꯅ ꯑꯅꯤꯃꯛ ꯊꯣꯔꯛꯎꯀꯣ. ꯊꯕꯥꯅ ꯑꯍꯜ ꯂꯃꯟ ꯍꯟꯅꯨꯕꯤꯁꯥ. ꯑꯩꯈꯣꯏꯒꯤ ꯋꯥꯀꯥꯁꯦ ꯑꯁꯨꯛ ꯊꯧꯑꯣꯏꯗꯕ ꯁꯥꯏꯅꯦ. ꯈꯪꯒꯅꯤ. ꯑꯉꯣꯝ ꯄꯨꯡꯖꯥꯎ ꯊꯤꯟꯗꯨꯅ ꯆꯩꯔꯥꯞ ꯀꯥꯗꯨꯅ ꯋꯥꯔꯛꯄꯤꯅꯤ. ꯁꯨꯝ ꯊꯛ ꯈꯥ ꯈꯪꯗ ꯆꯠꯈꯤꯕ ꯇꯥꯔꯦ. ꯅꯠꯇ꯭ꯔꯗꯣ ꯏꯆꯦꯃ? ꯃꯥꯅꯤ ꯃꯥꯅꯤ. ꯇꯧꯕ ꯌꯥꯗꯦ ꯊꯕꯛꯇꯅꯦ ꯑꯁꯨꯛ ꯅꯤꯡꯉꯥꯏ ꯇꯧꯕ. ꯑꯍꯤꯡ ꯑꯃ ꯂꯩꯃꯤꯟꯅꯗꯕꯗ ꯅꯈꯣꯏ ꯑꯅꯤꯕꯨ ꯁꯤꯔꯗ꯭ꯔꯣ ꯍꯥ? ꯍꯦꯃꯥ ꯀꯤꯕꯅ ꯄꯥꯔꯤꯗ ꯇꯤꯡꯉꯛ ꯇꯤꯡꯉꯛ ꯀꯩꯗꯧꯅꯤ ꯃꯇꯥꯒꯨꯝꯅ ꯌꯦꯡꯖꯩ. ꯄꯥꯔꯤꯅ ꯀꯩꯁꯨ ꯍꯥꯏꯗ ꯂꯩꯃꯥꯏ ꯊꯛꯀꯤ ꯈꯨꯗꯥꯗ ꯐꯝꯊ. ꯍꯦꯃꯥꯁꯨ ꯐꯝꯊꯔꯛꯎ ꯃꯇꯥꯒꯨꯝꯅ ꯌꯦꯠꯀꯤ ꯃꯐꯩꯒꯟ ꯑꯄꯥꯛꯄꯗꯨꯗ ꯄꯣꯞ ꯄꯣꯞ ꯊꯥꯏ. ꯍꯦꯃꯥꯅ ꯉꯝꯂꯣꯏꯒꯨꯝ ꯃꯃꯤꯠ ꯂꯥꯎꯊꯣꯛꯂꯤꯕ. ꯍꯥꯏ, ꯋꯥꯔꯛꯇꯕ ꯋꯥꯔꯛꯇꯕꯤ. ꯊꯣꯡꯒꯤ ꯄꯧꯔꯣꯜ ꯀꯥꯡꯉꯨꯅꯦ. ꯍꯧꯖꯤꯛ ꯐꯥꯎ ꯀꯥꯅꯨꯡꯗ ꯀꯩꯗꯧꯔꯤ ꯍꯥ? ꯀꯩꯗꯧꯔꯤꯒꯦ? ꯏꯀꯥꯏ ꯈꯪꯗꯕ ꯑꯅꯤ. ꯍꯦꯃꯥ ꯀꯤꯅ ꯄꯧꯔꯣꯜ ꯍꯥꯡꯒꯦ ꯇꯧꯕꯗꯣ ꯄꯥꯔꯤꯅ ꯈꯨꯗꯥꯡ ꯇꯥꯞ ꯐꯥ ꯆꯤꯡꯊꯗꯨꯅ ꯃꯥꯒꯤ ꯐꯩꯒꯟꯗ ꯍꯦꯃꯥꯕꯨ ꯐꯝꯍꯟꯈꯤ. ꯍꯦꯃꯥ ꯀꯤꯅ ꯇꯧꯅꯨ ꯃꯇꯥꯒꯨꯝ ꯄꯥꯔꯤꯒꯤ ꯊꯕꯥꯛ ꯑꯐꯟꯕꯗ ꯃꯈꯨꯠ ꯑꯅꯤꯅ ꯏꯟꯊꯣꯛꯆꯩ. ꯀꯤꯅ ꯊꯣꯡ ꯗꯣꯡ ꯗꯣꯡ ꯊꯤꯜꯂꯛꯂꯤꯕꯗꯨꯗ ꯌꯦꯡꯂꯤꯕ. ꯄꯥꯔꯤꯗꯤ ꯊꯧꯁꯥꯗꯦ. ꯀꯔꯤ ꯂꯥꯏꯕꯨ ꯆꯪꯂꯕꯅꯣ? ꯆꯠꯂꯝꯗꯥꯏ ꯏꯔꯥꯡ ꯑꯁꯨꯛ ꯐꯕꯗꯤ. ꯍꯦꯃꯥꯒꯤ ꯇꯨꯡꯒꯤ ꯁꯝꯕꯨꯜ ꯊꯥꯗꯣꯛꯈ꯭ꯔꯦ. ꯃꯁꯝ ꯑꯁꯥꯡꯕꯗꯣ ꯈꯣꯏꯔꯤ ꯈꯣꯏꯔꯤ ꯂꯩꯃꯥꯏꯗ ꯖꯝ ꯖꯝ ꯆꯤꯡꯗꯨꯅ ꯇꯥꯔꯤ. ꯍꯦꯃꯥꯅ ꯊꯨꯅ ꯁꯝꯕꯨꯜ ꯄꯨꯟꯁꯤꯟꯒꯦ ꯍꯣꯠꯅꯕ ꯈꯨꯗꯥꯡ ꯑꯅꯤ ꯐꯥꯖꯤꯟꯈ꯭ꯔꯦ. ꯁꯨꯄꯥꯏ ꯄꯥꯏꯈ꯭ꯔꯦ. ꯄꯥꯔꯤ ꯃꯈꯨꯠ ꯑꯣꯏꯗꯨꯅ ꯃꯈꯨꯠ ꯌꯦꯠꯇꯨꯅ ꯄꯦꯟꯖꯅ ꯍꯦꯃꯥꯒꯤ ꯁꯝꯂꯥꯡ ꯁꯥꯟꯅꯈ꯭ꯔꯦ. ꯅꯥꯞꯄꯗ ꯆꯪꯁꯤꯟ ꯆꯤꯔꯣꯜ ꯑꯃ. ꯉꯁꯤ ꯁꯗꯥꯟꯕ ꯆꯠꯂꯨꯒꯅꯤ. ꯑꯟꯗ꯭ꯔꯣ ꯈꯨꯂꯦꯟꯗꯒꯤ ꯅꯥꯆꯣꯝ ꯑꯃ ꯍꯦꯛꯂꯛꯀꯦ. ꯑꯗꯨꯒ ꯌꯦꯠꯀꯤ ꯅꯥꯞꯄꯁꯤꯗ ꯆꯤꯜꯂꯒꯅꯤ. ꯌꯥꯗꯦ ꯈꯥꯝꯂꯛꯂꯕ ꯅꯍꯥꯟ ꯃꯨꯛꯀꯨꯝ ꯀꯁꯥꯔꯗ ꯆꯦꯟꯒꯦ ꯍꯣꯠꯅꯖ. ꯑꯉꯣꯝ ꯄꯥꯝꯕꯣꯝ ꯑꯅꯤꯅ ꯅꯥꯟꯊꯣꯛꯄ ꯉꯝꯍꯟꯗ ꯌꯥꯏ. ꯅꯪꯕꯨ ꯐꯥꯔꯒꯅꯤ.